ꯑꯩꯈꯣꯏꯒꯤ ꯁ꯭ꯄꯦꯁꯤꯌꯦꯜ ꯗꯦ ꯅꯨꯃꯤꯠꯇ ꯍꯥꯏꯇꯥꯔꯦꯀꯣ ꯍꯥꯏꯗꯤ ꯑꯦꯅꯤꯚꯔꯁꯔꯤ ꯇꯥꯕ ꯑꯣꯏꯔꯣ ꯕꯔꯊꯗꯦ ꯇꯥꯕ ꯑꯣꯏꯔꯣ ꯍꯥꯏꯗꯤ ꯂꯥꯏꯒꯤ ꯅꯨꯃꯤꯠ ꯇꯥꯕ ꯑꯣꯏꯔꯣ ꯁ꯭ꯄꯦꯁꯤꯌꯦꯜ ꯗꯦ ꯇꯥꯕ ꯅꯨꯃꯤꯠꯁꯤꯡꯁꯤꯗ ꯑꯩꯈꯣꯏꯅ ꯅꯤꯕꯒꯤ ꯍꯩꯅꯕꯤꯁꯦ ꯊꯥꯗꯣꯛꯄꯤꯅꯕ ꯍꯥꯏꯅ ꯑꯩꯅ ꯑꯩꯈꯣꯏꯒꯤ ꯊꯝꯖꯕ ꯚꯤꯗꯤꯑꯣꯅꯤ ꯑꯗꯣ ꯄꯨꯛꯅꯤꯡ ꯆꯪꯅ ꯑꯃꯨꯛꯇꯪ ꯇꯥꯃꯤꯟꯅꯁꯤ ꯃꯌꯥꯝꯀꯣ ꯑꯗꯣ ꯑꯩꯈꯣꯏ ꯃꯤꯑꯣꯏꯕ ꯍꯥꯏꯕꯁꯦ ꯑꯩꯈꯣꯏ ꯅꯤꯕꯒꯤ ꯆꯠꯅꯕꯤꯁꯦ ꯑꯗꯨꯝ ꯂꯥꯏ ꯈꯛꯇꯒꯤ ꯑꯗꯨꯝ ꯂꯥꯛꯄ ꯍꯥꯏꯇꯥꯔꯦ ꯑꯗꯣ ꯅꯤꯔꯤꯁꯤ ꯃꯤ ꯑꯃꯇ ꯅꯠꯇꯦꯕ ꯀꯩꯅꯣ ꯃꯤ ꯑꯃꯇ ꯅꯠꯇꯦ ꯍꯥꯏꯕꯗꯤ ꯑꯩꯈꯣꯏꯒꯤ ꯁꯤꯅꯦꯃꯥ ꯗ꯭ꯔꯃꯥꯗ ꯂꯥꯏꯒꯤ ꯋꯥꯔꯤꯗ ꯃꯌꯥꯝ ꯑꯃ ꯌꯦꯡꯕ ꯌꯥꯏꯀꯣ ꯑꯗꯣ ꯑꯩꯈꯣই ꯅꯤꯔꯤꯕ ꯃꯌꯥꯝꯁꯦ ꯂꯥꯏꯗꯒꯤ ꯅꯤꯔꯤꯕ ꯃꯌꯥꯝꯁꯦ ꯑꯣꯡꯂꯤ ꯑꯩꯈꯣꯏꯒꯤ ꯔꯥꯈꯁ ꯉꯥꯛꯇꯅꯦꯕ ꯍꯥꯏꯗꯤ ꯍꯤꯡꯆꯥꯕꯒꯤ ꯒ꯭ꯔꯨꯞ ꯉꯥꯛꯇꯅꯦꯕ ꯃꯣꯏꯁꯦ ꯑꯃꯨꯛ ꯑꯩꯈꯣꯏꯅ ꯅꯤꯔꯤꯕ ꯃꯌꯥꯝꯁꯦ ꯂꯥꯏꯗ ꯑꯣꯟꯁꯤꯟꯕ ꯂꯥꯏꯗꯒꯤ ꯅꯤꯕ ꯂꯥꯏꯗ ꯑꯃꯨꯛ ꯑꯣꯟꯁꯤꯟꯕ ꯑꯗꯣ ꯅꯤꯕ ꯍꯥꯏꯕꯁꯦ ꯑꯩꯈꯣꯏ ꯍꯤꯡꯆꯥꯕꯒꯤ ꯆꯠꯅꯕꯤꯅꯦꯕ ꯁꯤꯅ ꯅꯤꯔꯤꯁꯦ ꯀꯩꯒꯤꯅꯣ ꯃꯁꯥꯅ ꯍꯥꯏꯗꯤ ꯁꯤꯖꯅꯕ ꯂꯝꯕꯤ ꯈꯛꯇꯅꯦꯕ ꯃꯣꯏꯅ ꯍꯥꯏꯗꯤ ꯀꯩꯅꯣꯗꯣ ꯐꯪꯉꯒ ꯃꯥꯒꯤ ꯑꯅꯤꯡꯕ ꯑꯄꯥꯝꯕꯗꯣ ꯐꯪꯉꯒ ꯑꯗꯨꯅ ꯁꯤꯕꯒꯤ ꯂꯝꯕꯤꯗꯣ ꯑꯣꯏꯕ ꯍꯥꯏꯇꯥꯔꯦ ꯁꯤꯅ ꯂꯥꯏꯗ ꯅꯤꯕꯒꯤ ꯍꯩꯅꯕꯤꯁꯦ ꯑꯩꯈꯣꯏ ꯊꯥꯗꯣꯛꯁꯤ ꯁꯤꯅꯦꯕ ꯑꯩꯅ ꯍꯥꯏꯖꯅꯤꯡꯉꯤꯁꯦꯀꯣ ꯑꯗꯣ ꯀꯩꯗꯧꯒꯗꯒꯦ ꯍꯥꯏꯕ ꯃꯇꯝꯗ ꯑꯩꯈꯣꯏ ꯂꯥꯏꯗꯒꯤ ꯅꯤꯕꯒꯤ ꯃꯍꯨꯠꯇ ꯑꯩꯈꯣꯏꯅ ꯍꯧꯖꯤꯛ ꯍꯧꯖꯤꯛ ꯂꯩꯔꯤꯕ ꯑꯗꯣꯝꯒꯤ ꯍꯥꯏꯗꯤ ꯀꯩꯅꯣ ꯑꯣꯏꯔꯣ ꯍꯥꯏꯗꯤ ꯅꯣꯂꯦꯖ ꯑꯣꯏꯔꯣ ꯅꯠꯇ꯭ꯔꯒ ꯂꯟ ꯊꯨꯝ ꯑꯣꯏꯔꯣ ꯖꯍꯥ ꯑꯩꯈꯣꯏꯒꯤ ꯐ꯭ꯔꯦꯟ ꯁꯔꯀꯜ ꯑꯣꯏꯔꯣ ꯏꯃꯥ ꯏꯄꯥ ꯑꯣꯏꯔꯣ ꯂꯣꯏꯅꯃꯛ ꯀꯩꯅꯣ ꯈꯨꯗꯤꯡꯃꯛ ꯔꯤꯂꯦꯁꯟ ꯑꯗꯣꯝꯒꯤ ꯑꯅꯤꯡꯕ ꯑꯄꯥꯝꯕ ꯈꯨꯗꯤꯡꯃꯛ ꯐꯪꯉꯤꯕ ꯃꯌꯥꯝꯗꯣ ꯑꯩꯈꯣꯏ ꯊꯥꯒꯠꯁꯦꯕ ꯁꯤ ꯐꯪꯕꯒꯤꯗꯃꯛꯇ ꯊꯥꯒꯠꯁꯦꯕ ꯑꯗꯣ ꯅꯤꯔꯒ ꯑꯩꯈꯣꯏꯗ ꯃꯊꯥ ꯁꯥꯕꯁꯨ ꯍꯦꯟꯒꯠꯄ ꯑꯗꯨꯗꯒꯤꯗꯤ ꯑꯩꯈꯣꯏꯒꯤ ꯄꯨꯛꯅꯤꯡ ꯁꯣꯟꯊꯕꯁꯨ ꯍꯦꯟꯒꯠꯄ ꯃꯁꯤ ꯑꯩꯈꯣꯏꯒꯤ ꯀꯩꯅꯣꯗ ꯑꯔꯥꯟꯕꯒꯤ ꯂꯝꯕꯤꯗ ꯆꯠꯄꯒꯤ ꯀꯩꯅꯣ ꯉꯥꯛꯇꯅꯦꯕ ꯁꯤꯅ ꯅꯤꯕꯒꯤ ꯍꯩꯅꯕꯤꯁꯦ ꯊꯥꯗꯣꯛꯑꯒ ꯑꯗꯣꯝꯅ ꯑꯩꯈꯣꯏꯒꯤ ꯊꯥꯒꯠ ꯋꯥꯍꯩ ꯁꯤꯖꯤꯟꯅꯕ ꯑꯗꯣꯝꯗ ꯍꯧꯖꯤꯛ ꯍꯧꯖꯤꯛ ꯂꯩꯔꯤꯕ ꯃꯌꯥꯝꯁꯤꯒꯤ ꯊꯥꯒꯠ ꯋꯥꯍꯩ ꯁꯤꯖꯤꯟꯅꯔꯒꯗꯤ ꯑꯗꯣꯝ ꯁꯨꯡꯁꯣꯏ ꯁꯣꯏꯗꯅ ꯑꯩꯈꯣꯏꯒꯤ ꯅꯨꯡꯉꯥꯏꯕ ꯍꯦꯄꯤ ꯂꯥꯏꯐ ꯑꯃ ꯍꯥꯏꯕꯗꯣ ꯑꯗꯨꯝ ꯑꯣꯏꯕ ꯉꯝꯗꯣꯏꯅꯦ ꯑꯗꯨꯒꯤ ꯃꯊꯛꯇ ꯈꯪꯍꯧꯗꯅ ꯑꯩꯈꯣꯏꯒꯤ ꯏꯁꯣꯔꯅ ꯑꯗꯨꯛꯀꯤ ꯃꯇꯤꯛ ꯑꯗꯣꯝꯗ ꯍꯔꯥꯎꯗꯅ ꯑꯗꯨꯛꯀꯤ ꯃꯇꯤꯛ ꯍꯥꯟꯅ ꯍꯧꯖꯤꯛ ꯍꯧꯖꯤꯛ ꯂꯩꯔꯤꯕ ꯀꯩꯅꯣꯗꯨꯗꯒꯤ ꯍꯦꯟꯅ ꯃꯌꯥꯝ ꯑꯃ ꯄꯤꯔꯛꯀꯗꯣꯏꯅꯦꯕ ꯑꯗꯣ ꯑꯩꯈꯣꯏꯁꯤ ꯅꯤꯃꯟꯗꯅ ꯑꯩꯈꯣꯏꯒꯤ ꯃꯤꯑꯣꯏꯕꯒꯤ ꯆꯠꯅꯕꯤꯁꯦ ꯑꯩꯈꯣꯏꯒꯤ ꯍꯤꯡꯆꯥ ꯌꯥꯏꯇꯝꯕꯒꯤ ꯆꯠꯅꯕꯤꯁꯦ ꯁꯨꯝ ꯍꯦꯟꯖꯜꯂꯛꯇꯅ ꯂꯥꯏꯅ ꯑꯩꯈꯣꯏ ꯃꯤꯃꯥꯡꯗꯩꯕ ꯃꯥꯡꯈ꯭ꯔꯤꯁꯦ ꯍꯦꯛ ꯍꯧꯕꯒ ꯑꯗꯨꯝ ꯅꯤꯕ ꯇꯧꯕꯗ ꯑꯗꯣꯝꯗꯁꯨ ꯑꯦꯛꯖꯥꯝꯄꯜ ꯑꯣꯏꯅ ꯈꯨꯗꯝ ꯑꯣꯏꯅ ꯁꯨꯝ ꯌꯦꯡꯁꯦꯕ ꯑꯩꯈꯣꯏꯒꯤ ꯑꯗꯣꯝꯒꯤ ꯕꯔꯊꯗꯦ ꯇꯥꯕ ꯑꯣꯏꯔꯣ ꯑꯦꯅꯤꯚꯔꯁꯔꯤ ꯇꯥꯕ ꯅꯨꯃꯤꯠ ꯑꯣꯏꯔꯣꯀꯣ ꯁꯤꯗꯩꯁꯤꯗ ꯑꯗꯣꯝꯁꯦ ꯂꯥꯛꯏꯕ ꯃꯤ ꯃꯌꯥꯝꯗꯨꯅ ꯑꯗꯣꯝꯒꯤ ꯄꯥꯔꯇꯤꯗꯨꯗ ꯂꯥꯛꯏꯕ ꯃꯤ ꯃꯌꯥꯝꯗꯨꯅ ꯑꯗꯨꯝ ꯅꯤꯔꯁꯦꯕ ꯑꯗꯣꯝ ꯀꯩ ꯈꯟꯒꯗꯒꯦꯕ ꯁꯤꯅ ꯑꯗꯣꯝ ꯁꯨꯡꯁꯣꯏ ꯁꯣꯏꯗꯅ ꯑꯗꯨꯝ ꯁꯥꯎꯔꯛꯄ ꯑꯃ ꯐꯥꯎꯗꯣꯏꯅꯦꯕ ꯃꯁꯤꯗꯗꯤ ꯂꯣꯠꯈ꯭ꯔꯒꯦꯅ ꯁꯨꯃꯥꯏꯅ ꯁꯦꯝ ꯑꯩꯈꯣই ꯃꯤꯑꯣꯏꯕꯁꯤꯒꯤ ꯃꯔꯛꯇꯒꯤ ꯑꯩꯈꯣꯏ ꯂꯥꯏ ꯃꯥꯡꯈ꯭ꯔꯤꯁꯦ ꯁꯨꯃꯥꯏꯅ ꯑꯩꯈꯣꯏ ꯃꯤꯃꯥꯡꯗꯒꯤ ꯎꯕ ꯃꯥꯡꯈ꯭ꯔꯤꯁꯦ ꯑꯩꯈꯣꯏꯅ ꯅꯤꯕ ꯍꯦꯟꯃꯟꯕꯗꯒꯤ ꯃꯣꯏꯁꯦ ꯈꯥꯡꯕ ꯉꯝꯗꯗꯅ ꯃꯥꯡꯈ꯭ꯔꯕꯅꯦꯕ ꯁꯤꯅ ꯑꯩꯈꯣꯏ ꯅꯤꯕꯒꯤ ꯍꯩꯅꯕꯤꯁꯦ ꯊꯥꯗꯣꯛꯑꯒ ꯂꯥꯏꯁꯤ ꯃꯤꯃꯥꯡꯗ ꯅꯠꯇ꯭ꯔꯒ ꯑꯩꯒꯤ ꯀꯩꯅꯣ ꯃꯇꯝ ꯄꯨꯝꯕꯗ ꯑꯩꯒꯤ ꯀꯩꯅꯣ ꯃꯇꯦꯡ ꯄꯥꯡꯍꯟꯒꯦ ꯍꯥꯏꯇꯥꯔꯒꯗꯤ ꯑꯗꯨꯛꯀꯤ ꯃꯇꯤꯛ ꯊꯥꯒꯠꯄꯤꯔꯒꯗꯤꯀꯣ ꯑꯗꯨꯛꯀꯤ ꯃꯇꯤꯛ ꯊꯥꯒꯠ ꯋꯥꯍꯩ ꯁꯤꯖꯤꯟꯅꯕꯤꯔꯒꯗꯤ ꯑꯗꯣꯝꯗ ꯁꯨꯡꯁꯣꯏ ꯁꯣꯏꯗꯅ ꯑꯩꯈꯣꯏꯒꯤ ꯏꯁꯣꯔꯅ ꯑꯗꯨꯛꯀꯤ ꯃꯇꯤꯛ ꯃꯇꯦꯡ ꯄꯥꯡꯕꯤꯔꯛꯀꯅꯦꯕ